ꯅꯪꯅ ꯑꯁꯨꯛ ꯀꯟꯕ ꯐꯤꯔꯦꯞꯁꯦ ꯂꯧꯔꯝꯃꯤꯕ ꯑꯩꯕꯨ ꯅꯨꯡꯉꯥꯏꯔꯝꯒꯅꯤ ꯈꯟꯕ꯭ꯔꯣ ꯑꯁꯨꯛ ꯀꯨꯏꯕꯁꯦ ꯑꯩꯅ ꯅꯪꯒꯤ ꯈꯜꯂꯒ ꯑꯆꯧꯕ ꯃꯤ ꯑꯃ ꯑꯣꯏꯅꯕ ꯍꯣꯠꯅꯔꯛꯈꯤꯕꯅꯦ ꯑꯩ ꯑꯍꯦꯟꯕ ꯄꯨꯟꯁꯤ ꯄꯥꯝꯗꯦ ꯑꯩꯅ ꯄꯥꯝꯕꯗꯤ ꯅꯪꯒꯤ ꯃꯤꯅꯨꯡꯁꯤꯗꯨꯅꯦ ꯃꯥꯂꯦꯝ ꯄꯨꯝꯅꯃꯛ ꯀꯥꯎꯊꯣꯛꯑꯁꯤ 이몽식이수 खर खल्लो नंगना वारौरीबदो ꯑꯩꯒꯤ ꯋꯥꯔꯤꯁꯤꯇꯪ ꯇꯥꯈꯣ ꯇꯥꯔꯣꯏ ꯅꯪꯒꯤ ꯁꯦꯝꯖꯤꯟ ꯁꯥꯖꯤꯟꯕ ꯋꯥꯔꯤꯗꯣ ꯑꯩ ꯇꯥꯔꯣꯏ ꯑꯗꯨꯗꯤ ꯅꯪ 이몽ꯁꯦ ꯊꯨꯒꯥꯏꯒꯦꯅ ꯈꯜꯂꯤꯕ꯭ꯔꯥ ꯃꯥꯂꯦꯝ ꯍꯧꯈꯤꯕ ꯄꯨꯟꯁꯤꯅ ꯑꯃꯅꯤ ꯍꯧꯖꯤꯛꯅ ꯄꯥꯟꯗꯨꯞ ꯑꯃꯅꯤ ꯅꯪꯒꯤ ꯋꯥꯈꯜꯗꯣ ꯍꯣꯡꯗꯣꯛ ꯅꯪꯒꯤ ꯅꯊꯟꯗꯒꯤ ꯈꯟꯕ ꯋꯥꯈꯜꯗꯨꯗꯤ ꯂꯥꯏꯅꯁꯨ ꯌꯥꯔꯣꯏ ꯂꯥꯏꯅ ꯌꯥꯗꯕꯗ ꯅꯠꯇꯦ ꯏꯕꯒꯤ ꯃꯅꯥꯛꯇ ꯂꯩꯔꯣꯏꯗ꯭ꯔꯥ ꯅꯠꯇ꯭ꯔꯒ ꯍꯤꯡꯗꯨꯅ ꯂꯩꯔꯝꯈꯤꯗ꯭ꯔꯥ ꯅꯪꯅ ꯗꯥ ꯊꯣꯕꯤꯒꯤ ꯃꯔꯝꯗ ꯈꯟꯗꯕꯁꯦ ꯌꯥꯝ ꯂꯥꯜꯂꯤ ꯅꯪꯒꯤ ꯄꯨꯟꯁꯤꯕꯨ ꯀꯜꯂꯨꯕꯗꯒꯤ ꯄꯨꯂꯤꯁꯅꯁꯨ ꯐꯨꯕꯤꯕ ꯃꯤꯌꯥꯝꯅꯁꯨ ꯂꯥꯟꯅ ꯎꯕꯤꯕ ꯍꯥꯏꯕ ꯇꯣꯄꯤꯛꯇꯨꯗꯅꯤ ꯃꯗꯨꯒꯤ ꯗꯥꯏꯔꯦꯛ ꯍꯦꯔꯣꯗꯨꯅꯤ ꯃꯌꯥꯝꯅ ꯎꯕꯤꯕꯁꯤ ꯌꯦꯡꯕꯤꯌꯨ ꯃꯁꯤ ꯃꯁꯛ ꯃꯇꯧ ꯌꯥꯝ ꯐꯖꯕꯅꯤ ꯃꯇꯩꯃꯅꯦ ꯃꯌꯥꯝꯕꯅꯦ ꯃꯅꯥꯎ ꯅꯨꯄꯥꯅꯦ ꯄꯨꯟꯅ ꯃꯜꯇꯤꯗ ꯂꯩꯔꯤꯕ ꯑꯗꯨꯒꯨꯝꯕ ꯍꯦꯔꯣꯗꯨꯅꯤ ꯃꯇꯩꯃ ꯃꯌꯥꯝꯕ ꯃꯅꯥꯎ ꯅꯨꯄꯥ ꯄꯨꯂꯞ ꯄꯨꯜꯂꯒ ꯆꯦꯟꯈ꯭ꯔꯦꯅꯦ ꯌꯦꯡꯉꯨꯅꯦ ꯅ ꯄꯥꯝꯕ ꯂꯂꯩꯕꯤꯕꯨ ꯐꯥꯒꯦꯔ ꯄꯨꯟꯒꯦꯔ ꯑꯦꯅꯤꯃꯤꯟꯁ ꯇꯧꯔꯒ ꯑꯩꯒꯤ ꯑꯣꯏꯍꯧꯕ ꯇꯧꯕꯒꯤꯗꯤ ꯅꯨꯄꯤꯁꯤ ꯑꯍꯤꯡ ꯑꯃꯇꯪ ꯃꯌꯨꯝꯗ ꯍꯜꯍꯟꯗ꯭ꯔꯒ ꯂꯣꯏꯔꯦ ꯑꯗꯨꯗꯒꯤꯗꯤ ꯏꯌꯥꯝꯕꯩ ꯈꯨꯠꯇ ꯃꯥ ꯑꯗꯨꯝ ꯇꯥꯔꯦ ꯀꯩꯅꯣ ꯆꯨꯝꯃꯤꯅꯦ ꯑꯗꯨꯁꯨ ꯆꯨꯝꯃꯤꯅꯦ ꯃꯗꯣ ꯄꯥꯡꯊꯣꯛꯇꯕ ꯌꯥꯗꯕ 큰 나우세 어린데 얌 카바네 마나 떠오게나 큰기바 타박세 떠오드네 핵 똑따바 चलो इबीमा केसलो अलबासी ngasi di bunga ngolasi sai salo yare fazare se yengune kudopse sagai ye ama mangai degi leira aba ibenching duna matang matang chinarak padagi inembok na ne aingonda ngasidi imana na won amuk chinarake 이마 hey 구독세 ꯑꯩ angaubi nangse yumsigi mabemani ne icha ko helahengi nupine ngasidagi nangonda ne yumsigi apabata loina sinarabane imungsi bu chakotlange migi nokna pham ohello nangi nakuta loina leire che nakuto piro ngasi imana nangonda sibiriba kudopse hayeng nangi na chanu pagi nupida namau nupida amuk sinau ko angaubi kaidawi kapino kapkado